ꯉꯔꯥꯡꯗꯣ ꯁꯣꯁꯤꯌꯦꯜ ꯃꯦꯗꯤꯌꯥꯗ ꯌꯥꯝꯅ ꯅꯨꯡꯉꯥꯏꯇꯕ ꯊꯧꯗꯣꯛ ꯑꯃꯒ ꯂꯣꯏꯅꯅ ꯑꯩꯈꯣꯏꯒꯤ ꯒꯣꯕꯤꯟꯗꯖꯤꯒꯤ ꯀꯦꯝꯄꯁ ꯃꯅꯨꯡꯗ ꯑꯩꯈꯣꯏꯒꯤ ꯃꯁꯛ ꯈꯪꯗꯕ ꯅꯟ ꯃꯅꯤꯄꯨꯔꯤ ꯑꯃ ꯑꯅꯤ, ꯅꯨꯄꯥ ꯑꯃꯒ ꯅꯨꯄꯤ ꯑꯃꯒ, ꯃꯣꯏ ꯑꯅꯤꯁꯦ ꯌꯦꯡꯕ ꯅꯨꯡꯉꯥꯏꯇꯕ ꯊꯧꯗꯣꯛ ꯈꯔ ꯁꯣꯁꯤꯌꯦꯜ ꯃꯦꯗꯤꯌꯥꯗ ꯚꯥꯏꯔꯦꯜ ꯑꯣꯏꯔꯛꯄꯗꯒꯤ ꯑꯩꯈꯣꯏ ꯒꯣꯕꯤꯟꯗꯖꯤ ꯄꯨꯂꯤꯁ ꯄꯦꯀꯦꯠ ꯑꯃꯗꯤ ꯑꯩꯈꯣꯏꯒꯤ ꯒꯣꯕꯤꯟꯗꯖꯤ ꯁꯤꯒꯤ ꯃꯅꯨꯡꯒꯤ ꯁꯦꯛꯁꯟ ꯑꯣꯐꯤꯁꯥꯔ ꯃꯤꯡ ꯑꯣꯏꯅ ꯄꯟꯖꯔꯕꯗ ꯁ꯭ꯔꯤ ꯃꯅꯣꯍꯔꯃꯌꯨꯝ ꯕꯥꯔꯤꯁ ꯁꯔꯃ ꯌꯥꯎꯅ ꯃꯥꯒꯤ ꯃꯈꯥꯗ ꯑꯩꯈꯣꯏ ꯃꯌꯥꯝ ꯆꯠꯂꯒ ꯀꯣꯏꯊꯤ ꯊꯤꯕꯗꯒꯤ ꯉꯔꯥꯡꯒꯤ ꯊꯧꯗꯣꯛꯇꯨꯗ ꯆꯦꯟꯅꯔꯤꯕ ꯑꯅꯤꯗꯣ ꯐꯥꯖꯕ ꯉꯝꯂꯦ꯫ ꯑꯗꯨꯒ ꯃꯣꯏ ꯑꯅꯤꯁꯦ ꯑꯩꯈꯣꯏꯅ ꯂꯥꯏꯃꯥꯡꯗ ꯈꯨꯔꯨꯝꯃꯔꯒ ꯁꯦꯡꯗꯣꯛꯍꯜꯂꯦ ꯑꯃꯗꯤ ꯃꯣꯏꯒꯤ ꯃꯊꯛꯇ ꯑꯩꯈꯣꯏꯅ ꯄꯨꯂꯤꯁꯀꯤ ꯑꯣꯏꯕ ꯂꯧꯈꯠꯐꯝ ꯊꯣꯛꯄ ꯂꯧꯈꯠꯆꯔꯦ꯫ ꯑꯗꯨꯒ ꯁꯣꯁꯤꯌꯦꯜ ꯃꯦꯗꯤꯌꯥꯗ ꯑꯃꯨꯛ ꯃꯣꯏ ꯑꯅꯤꯁꯦ ꯐꯥꯔꯒ ꯑꯩꯈꯣꯏꯅ ꯁꯦꯡꯗꯣꯛꯍꯜꯂꯒꯦꯅ ꯑꯗꯨꯒꯤ ꯈꯨꯗꯣꯡꯆꯥꯕꯗꯨ ꯑꯝꯇꯪ ꯂꯧꯖꯒꯦ꯫ ꯀꯟꯅ ꯍꯥꯏꯌꯨ, ꯀꯟꯅ ꯍꯥꯏꯌꯨ꯫ कल आया था पूजा के लिए, तो वो मतलब बिना जान के ऐसा हो गया। जोर से बोलो, जोर से, जोर से। बिना जान के ऐसा हो गया, सॉरी, अच्छा नहीं लग रहा है सबको, इसलिए माफ कर दीजिएगा, दोबारा कभी ऐसा नहीं होगा। ꯅꯨꯄꯥ ꯑꯃꯨꯛ ꯍꯥꯏꯌꯨ꯫ गलती हो गया। जोर से बोलो, जोर से बोलो। कल जो हुआ वो गलती से हुआ है, दोबारा नहीं होगा मंदिर में आके ऐसा। आप लोग जो जोर से, जोर से। गलती हो गया हमसे, माफ कर दीजिए सब लोग, दोबारा ऐसा गलती नहीं होगा।